ꯉꯁꯤ ꯅꯨꯃꯤꯗꯥꯡ ꯋꯥꯏꯔꯝ ꯐꯣꯡꯈꯤꯕ ꯄꯥꯟꯗꯝ ꯄꯥꯎꯆꯦꯗꯒꯤ ꯃꯔꯨꯑꯣꯏꯕ ꯏ-ꯄꯥꯎꯁꯤꯡ ꯃꯌꯥꯝꯗ ꯊꯝꯖꯔꯤ꯫ ꯑꯍꯥꯟꯕꯗ, ꯗꯤꯂꯤꯃꯤꯇꯦꯁꯟꯒꯤ ꯃꯥꯡꯑꯣꯏꯅꯅ NRC ꯍꯥꯟꯅ ꯃꯄꯨꯡ ꯐꯥꯅ ꯆꯠꯅꯍꯟꯅꯕ MLA RK ꯏꯃꯣꯅ ꯌꯨꯅꯤꯌꯟ ꯍꯣꯝ ꯃꯤꯅꯤꯁꯇꯔꯗ ꯇꯛꯁꯤꯟꯈ꯭ꯔꯦ꯫ ꯃꯅꯤꯄꯨꯔꯗ ꯗꯤꯂꯤꯃꯤꯇꯦꯁꯟꯒꯤ ꯊꯕꯛ ꯄꯥꯏꯈꯠꯇ꯭ꯔꯤꯉꯩ ꯃꯥꯡꯑꯣꯏꯅꯅ NRC ꯍꯥꯟꯅ ꯃꯄꯨꯡ ꯐꯥꯅ ꯆꯠꯅꯍꯟꯅꯕ ꯑꯃꯗꯤ ꯑꯇꯩ ꯗꯔꯀꯥꯔ ꯑꯣꯏꯕ ꯊꯕꯛꯁꯤꯡ ꯍꯥꯟꯅ ꯃꯄꯨꯡ ꯐꯥꯅ ꯄꯥꯡꯊꯣꯛꯄꯤꯅꯕ ꯁꯒꯣꯜꯕꯟ ꯀꯦꯟꯗ꯭ꯔꯒꯤ MLA RK ꯏꯃꯣꯅ ꯌꯨꯅꯤꯌꯟ ꯍꯣꯝ ꯃꯤꯅꯤꯁꯇꯔ ꯑꯃꯤꯠ ꯁꯥꯍꯗ ꯉꯁꯤ ꯑꯏꯕ ꯆꯦꯔꯣꯜ ꯑꯃ ꯄꯤꯗꯨꯅ ꯇꯛꯁꯤꯟꯈ꯭ꯔꯦ꯫ MLA RK ꯏꯃꯣꯅ ꯌꯨꯅꯤꯌꯟ ꯍꯣꯝ ꯃꯤꯅꯤꯁꯇꯔꯗ ꯊꯥꯈꯤꯕ ꯆꯦꯔꯣꯜ ꯑꯗꯨꯗ ꯁꯨꯄ꯭ꯔꯤꯝ ꯀꯣꯔꯠꯅ ꯃꯅꯤꯄꯨꯔ ꯌꯥꯎꯅ ꯁ꯭ꯇꯦꯠ ꯈꯔꯒꯤ ꯗꯤꯂꯤꯃꯤꯇꯦꯁꯟꯒꯤ ꯊꯕꯛ ꯊꯥ 3ꯒꯤ ꯃꯅꯨꯡꯗ ꯂꯣꯏꯁꯤꯟꯅꯕ ꯄꯤꯈꯤꯕ ꯗꯥꯏꯔꯦꯛꯁꯟ ꯇꯔꯥꯝꯅ ꯑꯣꯛꯏ꯫ ꯑꯗꯨꯃꯛꯄꯨ ꯃꯅꯤꯄꯨꯔꯒꯤ ꯑꯣꯏꯅ ꯍꯧꯖꯤꯛ ꯑꯔꯨꯕ ꯐꯤꯕꯝ ꯑꯃ ꯂꯩꯕꯅ ꯂꯩꯔꯤꯕ ꯏꯁꯨꯁꯤꯡ ꯑꯁꯤ ꯗꯤꯂꯤꯃꯤꯇꯦꯁꯟꯒꯤ ꯃꯥꯡꯑꯣꯏꯅꯅ ꯍꯥꯟꯅ ꯁꯣꯜꯕ ꯇꯧꯅꯕ ꯊꯕꯛ ꯄꯥꯏꯈꯠꯄ ꯗꯔꯀꯥꯔ ꯑꯣꯏ꯫ ꯃꯅꯤꯄꯨꯔꯗ ꯍꯧꯈꯤꯕ ꯆꯍꯤ 2ꯔꯣꯝ ꯑꯁꯤ ꯅꯦ ꯇꯥꯗꯕ ꯐꯤꯕꯝ ꯑꯃꯗ ꯂꯩꯔꯤ ꯍꯥꯏꯕ ꯄꯨꯝꯅꯃꯛꯅ ꯈꯪꯅꯔꯤꯕꯅꯤ꯫ ꯃꯔꯝ ꯑꯁꯤꯅ ꯁ꯭ꯇꯦꯠ ꯑꯁꯤꯒꯤ ꯑꯣꯏꯅ ꯗꯤꯂꯤꯃꯤꯇꯦꯁꯟꯒꯤ ꯊꯕꯛ ꯄꯥꯡꯊꯣꯛꯇ꯭ꯔꯤꯉꯩ ꯃꯥꯡꯑꯣꯏꯅꯅ ꯗꯦꯃꯣꯀ꯭ꯔꯦꯇꯤꯛ ꯁ꯭ꯇ꯭ꯔꯛꯆꯔꯒꯤ ꯃꯅꯨꯡꯗ ꯂꯩꯒꯗꯧꯔꯤꯕ ꯃꯤꯌꯥꯝꯒꯤ ꯃꯤꯍꯨꯠꯁꯤꯡ ꯑꯁꯤ ꯂꯩꯕꯥꯛ ꯑꯁꯤꯒꯤ ꯃꯌꯦꯛ ꯁꯦꯡꯂꯕ ꯕꯣꯅꯥꯐꯥꯏꯗ ꯁꯤꯇꯤꯖꯟ ꯈꯛꯇꯒꯤ ꯔꯤꯖꯥꯔꯚ ꯑꯣꯏꯍꯟꯕ ꯃꯊꯧ ꯇꯥꯕꯅ ꯃꯅꯤꯄꯨꯔꯗ National Register of Citizens, NRC ꯍꯥꯟꯅ ꯃꯄꯨꯡ ꯐꯥꯅ ꯏꯝꯄ꯭ꯂꯤꯃꯦꯟꯠ ꯇꯧꯕ ꯗꯔꯀꯥꯔ ꯑꯣꯏ꯫ ꯏꯂꯤꯒꯦꯜ ꯏꯃꯤꯒ꯭ꯔꯦꯟꯠꯁꯤꯡ ꯃꯔꯝꯗ ꯍꯜꯍꯟꯈꯤꯅꯕ ꯑꯃꯗꯤ ꯕꯣꯒꯁ ꯚꯣꯇꯔꯁꯤꯡ ꯂꯧꯊꯣꯛꯅꯕꯒꯤ ꯃꯇꯥꯡꯗ ꯄꯜꯂꯗꯨꯅ MLA RK ꯏꯃꯣꯅ ꯍꯥꯏ, ꯁꯦꯟꯇ꯭ꯔꯦꯜ ꯒꯣꯚꯔꯟꯃꯦꯟꯠꯅ ꯏꯂꯤꯒꯦꯜ ꯏꯃꯤꯒ꯭ꯔꯦꯟꯠꯁꯤꯡ ꯃꯁꯛ ꯈꯪꯗꯣꯛꯅꯕ ꯊꯕꯛ ꯍꯧꯖꯤꯛ ꯁꯦꯟꯇ꯭ꯔꯦꯜ ꯒꯣꯚꯔꯟꯃꯦꯟꯠꯅ ꯂꯧꯈꯠꯂꯤꯕ ꯊꯕꯛꯁꯤꯡ ꯇꯔꯥꯝꯅ ꯑꯣꯛꯏ ꯑꯃꯗꯤ ꯑꯁꯦꯡꯕ ꯚꯣꯇꯔ ꯃꯁꯛ ꯈꯪꯗꯣꯛꯅꯕꯒꯤ ꯊꯕꯛ ꯌꯥꯔꯤꯕ ꯃꯈꯩ ꯑꯊꯨꯕ ꯃꯇꯝꯗ ꯂꯣꯏꯁꯤꯟꯅꯅꯕ ꯍꯥꯟꯅ ꯍꯣꯠꯅꯕꯤꯌꯨ꯫ ꯏꯂꯦꯛꯇꯣꯔꯦꯜ ꯔꯣꯜꯗ ꯌꯥꯎꯔꯤꯕ ꯑꯔꯥꯟꯕ ꯚꯣꯇꯔꯁꯤꯡ ꯃꯁꯛ ꯈꯪꯗꯣꯛꯇꯨꯅ ꯃꯈꯣꯏꯕꯨ ꯚꯣꯇꯔ ꯂꯤꯁꯇꯒꯤ ꯂꯧꯊꯣꯛꯄꯤꯌꯨ꯫ ꯚꯣꯇꯔ ꯂꯤꯁꯇ ꯂꯥꯟꯅ ꯃꯤꯑꯣꯏ ꯀꯌꯥ ꯍꯥꯞꯆꯤꯜꯂꯝꯕꯒꯤ ꯔꯤꯄꯣꯔꯠ ꯑꯃ ꯂꯩꯔꯤ꯫ ꯃꯔꯝ ꯑꯁꯤꯅ ꯗꯤꯂꯤꯃꯤꯇꯦꯁꯟꯒꯤ ꯃꯥꯡꯑꯣꯏꯅꯅ ꯑꯔꯥꯟꯕ ꯑꯁꯤ ꯍꯥꯟꯅ ꯆꯨꯝꯊꯣꯛꯄꯤꯌꯨ ꯍꯥꯏꯅꯁꯨ ꯌꯨꯅꯤꯌꯟ ꯍꯣꯝ ꯃꯤꯅꯤꯁꯇꯔꯅ ꯄꯨꯛꯅꯤꯡ ꯆꯤꯡꯁꯤꯟꯈꯤ꯫ ꯚꯦꯂꯤꯒꯤ ꯁꯤꯠ 40 ꯌꯦꯜꯍꯧꯃꯤꯁꯤꯡꯒꯤ ꯁꯤꯠ ꯔꯤꯖꯥꯔꯚ ꯇꯧꯗꯨꯅ ꯊꯝꯅꯕꯒꯤ ꯃꯇꯥꯡꯗ ꯄꯜꯂꯗꯨꯅ MLA RK ꯏꯃꯣꯅ ꯊꯥꯈꯤꯕ ꯆꯦꯔꯣꯜ ꯑꯗꯨꯗ ꯏꯂꯦꯛꯁꯟ ꯀꯃꯤꯁꯟ ꯑꯣꯐ ꯏꯟꯗꯤꯌꯥ, ECIꯅ ꯚꯣꯇꯔ IDꯒ ꯑꯥꯙꯥꯔꯒ ꯂꯤꯡꯛ ꯇꯧꯅꯕ ꯂꯧꯈꯠꯂꯛꯂꯤꯕꯁꯤ ꯑꯐꯕ ꯈꯣꯡꯊꯥꯡ ꯑꯃꯅꯤ꯫ ꯑꯗꯨꯕꯨ ꯃꯅꯤꯄꯨꯔꯒꯤ ꯑꯣꯏꯅꯗꯤ ꯑꯍꯥꯟꯕꯗ ꯃꯤꯇꯣꯞ ꯃꯁꯛ ꯈꯪꯗꯣꯛꯄꯒ ꯂꯣꯏꯅꯅ ꯁꯥꯁꯤꯟꯅꯕ ꯑꯥꯙꯥꯔꯁꯤꯡ ꯍꯥꯟꯅ ꯈꯪꯗꯣꯛꯂꯒ ꯂꯤꯡꯛ ꯇꯧꯕꯒꯤ ꯊꯕꯛ ꯑꯁꯤ ꯇꯧꯐꯝ ꯊꯣꯛꯏ ꯍꯥꯏꯅꯁꯨ ꯇꯛꯁꯤꯟꯈꯤ꯫ ꯂꯣꯏꯅꯅ ꯆꯤꯐ ꯃꯤꯅꯤꯁꯇꯔ N ꯕꯤꯔꯦꯟꯅ ꯂꯨꯆꯤꯡꯕ ꯃꯃꯥꯡꯒꯤ ꯂꯩꯉꯥꯛꯅ ꯁꯥꯁꯤꯟꯅꯕ ꯑꯥꯙꯥꯔ ꯀꯥꯔꯗ 65,000 ꯈꯪꯗꯣꯛꯄ ꯉꯝꯈꯤ꯫ ꯃꯁꯤꯃꯛ ꯂꯝꯗꯝ ꯑꯁꯤꯒꯤ ꯌꯦꯜꯍꯧꯃꯤꯁꯤꯡꯒꯤ ꯍꯛ ꯑꯃꯗꯤ ꯁꯛꯇꯝꯗ ꯑꯆꯧꯕ ꯁꯤꯡꯅꯔꯛꯄꯅꯤ ꯍꯥꯏꯕ ꯌꯥꯏ꯫ ꯇꯝꯄꯥꯛꯇ ꯈꯨꯟꯗꯥꯔꯤꯕ ꯌꯦꯜꯍꯧꯃꯤꯁꯤꯡꯒꯤ ꯁꯤꯠ 40 ꯔꯤꯖꯥꯔꯕ ꯇꯧꯗꯨꯅ ꯊꯝꯕ ꯍꯥꯏꯕꯁꯤ ꯌꯥꯝꯅ ꯃꯔꯨ ꯑꯣꯏ꯫ ꯍꯧꯖꯤꯛꯃꯛꯀꯤ ꯑꯣꯏꯅꯗꯤ ꯍꯥꯏꯔꯤꯕ ꯁꯤꯠ ꯃꯁꯤꯡ ꯑꯁꯤ ꯑꯟꯔꯤꯖꯥꯔꯕ ꯍꯥꯏꯗꯨꯅ ꯂꯩꯔꯤ꯫ ꯑꯗꯨꯕꯨ ꯁꯤꯠ 40 ꯑꯁꯤ ꯌꯦꯜꯍꯧꯃꯤꯁꯤꯡꯒꯤ ꯔꯤꯖꯥꯔꯕ ꯇꯧꯗꯨꯅ ꯀꯟꯁꯇꯤꯇ꯭ꯌꯨꯁꯅꯦꯜ ꯄ꯭ꯔꯣꯇꯦꯛꯁꯟ ꯐꯪꯍꯟꯕ ꯃꯊꯧ ꯇꯥꯏ ꯍꯥꯏꯅꯁꯨ ꯌꯨꯅꯤꯌꯟ ꯍꯣꯝ ꯃꯤꯅꯤꯁꯇꯔꯗ ꯇꯛꯁꯤꯟꯈꯤ꯫ ꯅꯤꯠ 2025 ꯑꯦꯁꯄꯤꯔꯦꯟꯠꯁꯤꯡꯒꯤ ꯅꯨꯡꯉꯥꯏꯔꯕ ꯄꯥꯎꯖꯦꯜ ꯑꯃ ꯄꯨꯗꯨꯅ ꯂꯥꯛꯆꯔꯤ꯫ Know Your Level mega test series ꯑꯃ ꯕꯥꯏꯑꯣ 360 ꯅꯤꯠ ꯁꯛꯁꯦꯁ ꯁꯦꯟꯇꯔꯗ ꯂꯥꯛꯂꯤꯕ ꯇꯥꯡ 25 ꯊꯥ 3 ꯏꯪ 2025ꯗꯒꯤ ꯍꯧꯖꯔꯒꯅꯤ꯫ ꯑꯄꯨꯟꯕ ꯇꯦꯁ ꯃꯁꯤꯡ ꯃꯉꯥꯅꯤ꯫ ꯑꯗꯣꯝꯒꯤ ꯆꯥꯟꯅꯒꯗꯕ ꯃꯇꯝ ꯌꯦꯡꯕꯤꯔꯒ ꯍꯥꯏꯔꯤꯕ ꯐꯥꯏꯚ ꯃꯦꯒꯥ ꯇꯦꯁ ꯁꯤꯔꯤꯁ ꯑꯁꯤ ꯁꯔꯨꯛ ꯌꯥꯕꯤꯍꯧ꯫ ꯕꯥꯏꯑꯣ 360 ꯅꯤꯠ ꯁꯛꯁꯦꯁ ꯁꯦꯟꯇꯔꯗ ꯐꯪꯂꯤꯕ ꯀꯣꯔꯁꯁꯤꯡꯗꯤ NEET regular course, revision course, test ꯁꯤꯔꯤꯁꯅꯤ꯫ Limited ꯁꯤꯠꯅꯤ꯫ ꯁꯨꯞꯅꯒꯤ ꯂꯨꯄꯥ 500 ꯈꯛꯇꯪ ꯊꯤꯕꯤꯔꯒ ꯍꯥꯏꯔꯤꯕ ꯀꯥꯟꯅꯕꯁꯤꯡ ꯑꯁꯤ ꯂꯧꯕꯤꯍꯧ꯫ ꯍꯧꯖꯤꯛꯃꯛ ꯄꯥꯎ ꯐꯥꯎꯕꯤꯔꯛꯎ꯫ ꯕꯥꯏꯑꯣ 360 ꯅꯤꯠ ꯁꯛꯁꯦꯁ ꯁꯦꯟꯇꯔ꯫ ꯑꯩꯈꯣꯏꯒꯤ ꯑꯦꯗ꯭ꯔꯦꯁꯇꯤ ꯍꯣꯗꯥꯝ ꯂꯩꯔꯛ ꯃꯆꯤꯟ, opposite Keishampat oil pump, near Comet Tutorial, Airport Roadꯅꯤ꯫ Contact number 8575587677ꯅꯤ꯫ ꯑꯃꯔꯣꯝꯗꯅ, ꯈꯨꯔꯥꯏ ꯑꯍꯣꯡꯄꯨꯡꯗ ꯂꯥꯏꯁꯣꯟ ꯇꯤꯟꯁꯣꯟ ꯇꯧꯕꯗ ꯑꯄꯟꯕ ꯄꯤꯔꯛꯈ꯭ꯔꯦ꯫ ꯃꯤꯇꯩꯒꯤ ꯄꯨꯋꯥꯔꯤꯒ ꯇꯠꯅ ꯊꯥꯕ ꯌꯥꯗꯅ ꯂꯥꯛꯂꯕ ꯏꯝꯐꯥꯜ ꯏꯁꯀꯤ ꯈꯨꯔꯥꯏ ꯑꯍꯣꯡꯄꯨꯡꯗ ꯑꯅꯧꯕ ꯂꯥꯏꯁꯪ ꯍꯥꯞꯀꯠꯇꯨꯅ ꯏꯔꯥꯠ ꯊꯧꯅꯤ ꯇꯧꯅꯕ ꯍꯣꯠꯅꯕꯗ ꯃꯥꯏꯀꯩ ꯑꯗꯣꯝꯗ ꯂꯩꯔꯤꯕ ꯇꯦꯂꯤꯁꯤꯡꯅ ꯑꯌꯦꯠ ꯑꯄꯟ ꯄꯤꯔꯛꯄꯗꯒꯤ ꯂꯝꯕꯤ ꯃꯇꯥꯏꯗ ꯏꯔꯥꯠ ꯊꯧꯅꯤ ꯄꯥꯡꯊꯣꯛꯈ꯭ꯔꯦ꯫ ꯊꯧꯗꯣꯛ ꯑꯁꯤꯒꯤ ꯃꯇꯥꯡꯗ ꯁꯥꯎꯕꯝ ꯂꯥꯏꯔꯦꯝꯕꯤ ꯏꯃꯥꯒꯤ ꯁꯤꯟꯊꯥ ꯂꯨꯞꯀꯤ ꯑꯦꯗꯚꯥꯏꯖꯔ R.K. ꯙꯅꯄꯇꯤꯅ ꯍꯥꯏ, ꯃꯤꯇꯩꯁꯤꯡꯒꯤ ꯄꯨꯋꯥꯔꯤꯒ ꯇꯠꯅ ꯊꯥꯅꯕ ꯌꯥꯗꯅ ꯂꯥꯛꯂꯕ ꯑꯍꯣꯡꯄꯨꯡꯒꯤ ꯂꯥꯏꯐꯝꯂꯦꯟꯕꯨ ꯃꯁꯥꯒꯤꯇ ꯈꯟꯕ ꯃꯤꯇꯩ ꯐꯨꯔꯨꯞꯀꯤ ꯄꯣꯂꯤꯇꯤꯁꯤꯌꯟ ꯈꯔꯅ ꯇꯧꯔꯝꯕ ꯊꯕꯛꯅ ꯃꯔꯝ ꯑꯣꯏꯔꯒ ꯉꯁꯤꯗꯤ ꯃꯤꯇꯩ ꯑꯩꯈꯣꯏꯅ ꯂꯥꯏꯐꯝꯂꯦꯟ ꯑꯁꯤꯗ ꯏꯅꯤꯡꯇꯝꯅ ꯂꯥꯏꯒꯤ ꯊꯧꯔꯝ ꯐꯥꯎꯕ ꯄꯥꯡꯊꯣꯛꯄ ꯉꯝꯍꯟꯗ꯭ꯔꯤ꯫ ꯂꯩꯉꯥꯛꯀꯤ ꯂꯝꯁꯨ ꯑꯣꯏꯔꯤꯕ ꯆꯌꯦꯠꯅꯗꯨꯅ ꯂꯩꯔꯤꯕ ꯂꯥꯏꯐꯝꯂꯦꯟ ꯑꯁꯤ ꯂꯩꯉꯥꯛꯅ ꯑꯊꯨꯕ ꯃꯇꯝꯗ ꯋꯥꯔꯣꯏꯁꯤꯟ ꯄꯨꯔꯛꯇꯨꯅ ꯃꯤꯇꯩꯁꯤꯡ ꯃꯅꯤꯡ ꯇꯝꯅ ꯏꯔꯥꯠ ꯊꯧꯅꯤ ꯇꯧꯕ ꯌꯥꯍꯟꯒꯗꯕꯅꯤ ꯍꯥꯏꯈꯤ꯫ ꯉꯁꯤꯒꯤ ꯊꯧꯗꯣꯛ ꯑꯗꯨ ꯂꯥꯏꯔꯦꯝꯕꯤ ꯁꯤꯟꯊꯥ ꯂꯨꯞ ꯑꯃꯗꯤ ꯃꯥꯏꯆꯧ ꯅꯤꯡꯁꯤꯡ ꯂꯨꯞꯅ ꯆꯍꯤ ꯈꯨꯗꯤꯡꯒꯤ ꯄꯥꯡꯊꯣꯛꯇꯨꯅ ꯂꯥꯛꯄꯒꯤ ꯃꯅꯨꯡ ꯆꯟꯅ ꯉꯁꯤ ꯑꯌꯨꯛ ꯄꯨꯡ 11 ꯔꯣꯝ ꯇꯥꯕꯗ ꯈꯨꯔꯥꯏ ꯑꯍꯣꯡꯄꯨꯡꯒꯤ ꯁꯥꯎꯕꯝ ꯂꯥꯏꯔꯦꯝꯕꯤ ꯑꯃꯗꯤ ꯁꯅꯥ ꯈꯣꯡꯅꯥꯡ ꯂꯩꯅꯥ ꯂꯥꯏꯔꯦꯝꯕꯤꯒꯤ ꯂꯥꯏꯐꯝꯂꯦꯟꯗ ꯀꯠꯇꯨꯅ ꯏꯔꯥꯠ ꯊꯧꯅꯤ ꯇꯧꯅꯕ ꯊꯧꯔꯥꯡ ꯍꯧꯒꯠꯂꯛꯄꯗ ꯃꯐꯝ ꯑꯗꯨꯗ ꯂꯩꯕ ꯇꯦꯂꯤꯁꯤꯡꯅ ꯊꯣꯛꯂꯛꯇꯨꯅ ꯂꯥꯏꯁꯪ ꯑꯗꯨ ꯀꯠꯄ ꯌꯥꯔꯣꯏ ꯍꯥꯏꯗꯨꯅ ꯑꯊꯤꯡꯕ ꯄꯤꯔꯛꯄꯗꯒꯤ ꯅꯥꯀꯜ ꯑꯅꯤꯒꯤ ꯃꯔꯛꯇ ꯃꯨꯛꯅꯕ ꯊꯣꯛꯈꯤꯕꯅꯤ꯫ ꯄꯥꯎꯗꯨ ꯍꯦꯛ ꯐꯪꯕꯗꯒꯤ ꯄꯣꯔꯣꯝꯄꯥꯠ PSꯀꯤ OCꯅ ꯂꯨꯆꯤꯡꯕ ꯇꯤꯝ ꯑꯃ ꯂꯥꯛꯇꯨꯅ ꯃꯨꯛꯅꯕꯗꯨ ꯈꯥꯝꯗꯣꯛꯈꯤ꯫ ꯄꯨꯂꯤꯁꯀꯤ ꯃꯥꯏꯀꯩꯗꯒꯤꯁꯨ ꯃꯐꯝ ꯑꯗꯨꯗ ꯊꯧꯔꯝ ꯄꯥꯡꯊꯣꯛꯇꯅꯕ ꯈꯪꯍꯟꯕꯒ ꯂꯣꯏꯅꯅ ꯅꯧꯅ ꯈꯤꯟꯅꯅꯕ ꯄꯨꯔꯛꯈꯤꯕ ꯂꯥꯏꯁꯪ ꯃꯆꯥ ꯑꯗꯨ ꯄꯨꯔꯒ ꯆꯠꯈꯤ꯫ ꯂꯣꯏꯅꯅ ꯂꯥꯏꯒꯤ ꯊꯧꯅꯤꯁꯨ ꯑꯍꯨꯡꯄꯨꯡꯒꯤ ꯂꯝꯕꯤ ꯃꯇꯥꯏꯗ ꯇꯧꯍꯟꯈꯤ ꯍꯥꯏꯅꯁꯨ ꯄꯥꯎ ꯑꯁꯤꯗ ꯃꯈꯥ ꯇꯥꯔꯤ꯫ ꯑꯃꯔꯣꯝꯗꯅ, ꯑꯔꯥꯝꯕꯥꯏ ꯇꯦꯡꯒꯣꯜꯅ ꯁꯛꯂꯤꯕ ꯋꯥꯁꯛ ꯇꯔꯥꯏ ꯇꯔꯥꯏꯕ ꯋꯥꯁꯛ ꯅꯠꯇꯦ, ꯀꯣꯏꯉꯝꯕ ꯈꯨꯃꯟ꯫ ꯄꯨꯋꯥꯔꯤ ꯌꯥꯝꯅ ꯁꯥꯡꯅ ꯂꯩꯈ꯭ꯔꯕ ꯑꯔꯥꯝꯕꯥꯏꯅ ꯁꯛꯂꯤꯕ ꯋꯥꯁꯛ ꯑꯁꯤ ꯇꯔꯥꯏ ꯇꯔꯥꯏꯕ ꯋꯥꯁꯛ ꯑꯃ ꯅꯠꯇꯦ ꯍꯥꯏꯅ ꯑꯔꯥꯝꯕꯥꯏ ꯇꯦꯡꯒꯣꯜ GHQꯒꯤ ꯑꯦꯗꯚꯥꯏꯖꯔ ꯀꯣꯏꯉꯝꯕ ꯈꯨꯃꯟꯅ ꯐꯣꯡꯗꯣꯛꯈ꯭ꯔꯦ꯫ ꯋꯥꯐꯝ ꯑꯁꯤ ꯑꯔꯥꯝꯕꯥꯏ ꯇꯦꯡꯒꯣꯜ ꯌꯨꯅꯤꯠ 46ꯀꯤ ꯑꯍꯥꯟꯕ ꯃꯄꯣꯛ ꯀꯨꯝꯑꯣꯟ ꯊꯧꯔꯝꯗ ꯁꯔꯨꯛ ꯌꯥꯔꯗꯨꯅ ꯐꯣꯡꯗꯣꯛꯈꯤꯕꯅꯤ꯫ ꯂꯪꯊꯕꯥꯜ ꯃꯊꯛ ꯍꯩꯔꯥꯡꯒꯣꯏꯊꯣꯡ ꯃꯈꯥ ꯃꯥꯏꯕꯝ ꯂꯩꯀꯥꯏꯗ ꯄꯥꯡꯊꯣꯛꯈꯤꯕ ꯊꯧꯔꯝ ꯑꯗꯨꯗ ꯑꯣꯜ ꯃꯅꯤꯄꯨꯔ ꯃꯩꯔꯥ ꯄꯥꯏꯕꯤꯒꯤ ꯄ꯭ꯔꯁꯤꯗꯦꯟ ꯊꯣꯛꯆꯣꯝ ꯔꯥꯝꯅꯤ, AT unit 46ꯀꯤ ꯀꯃꯥꯟꯗꯔ ꯔꯣꯀꯤ ꯃꯣꯏꯔꯥꯡꯆꯥ, ꯁꯣꯁꯤꯌꯦꯜ ꯑꯦꯛꯇꯤꯚꯤꯁ ꯙꯅꯕꯤꯔ ꯂꯥꯏꯁ꯭ꯔꯝ, AT unit 46 CMP Laishram Indrajit, AT chief of army ꯀꯅꯟ, CMP ATꯒꯤ deputy chief adviser ꯂꯥꯏꯁ꯭ꯔꯝ ꯁꯣꯅꯥꯝꯅꯤ, CMP ATꯒꯤ adviser Ranjit Elangbam ꯑꯃꯗꯤ ꯖꯦꯅꯤꯝꯁꯀꯤ ꯐꯣꯔꯃꯔ ꯗꯥꯏꯔꯦꯛꯇꯔ ꯂꯥꯏꯁ꯭ꯔꯝ ꯗꯦꯕꯦꯟ ꯁꯔꯨꯛ ꯌꯥꯈꯤ꯫ ꯊꯧꯔꯝꯒ ꯃꯔꯤ ꯂꯩꯅꯅ GHQꯒꯤ ꯆꯤꯐ ꯑꯦꯗꯚꯥꯏꯖꯔ ꯀꯣꯏꯉꯝꯕ ꯈꯨꯃꯟꯅ ꯃꯈꯥ ꯇꯥꯔꯗꯨꯅ ꯍꯥꯏ, ꯑꯔꯥꯝꯕꯥꯏꯒꯤ ꯃꯇꯧꯗꯤ ꯄꯤꯁ ꯑꯦꯟ ꯂꯚꯤꯡꯅꯤ꯫ ꯆꯍꯤ 1000 ꯍꯦꯟꯕꯒꯤ ꯅꯤꯡꯇꯝꯕꯒꯤ ꯄꯨꯋꯥꯔꯤ ꯂꯩꯕ ꯃꯤꯇꯩ ꯐꯨꯔꯨꯞꯄꯨ ꯃꯥꯂꯦꯝꯗꯒꯤ ꯃꯨꯠꯈꯤꯒꯗꯧꯔꯕꯗꯒꯤ ꯑꯃꯨꯛ ꯍꯟꯅ ꯍꯤꯡꯒꯠꯍꯟꯗꯨꯅ ꯃꯤꯇꯩꯕꯨ ꯃꯥꯂꯦꯝꯒꯤ ꯂꯩꯃꯥꯏꯗꯒꯤ ꯀꯟꯅꯅꯕ ꯍꯣꯠꯅꯕꯅ ꯑꯍꯥꯟꯕ ꯊꯧꯗꯥꯡ ꯑꯣꯏꯗꯨꯅ ꯑꯔꯥꯝꯕꯥꯏ ꯑꯃꯨꯛ ꯍꯟꯅ ꯁꯛꯐꯣꯡꯂꯛꯈꯤꯕꯅꯤ꯫ ꯄꯨꯋꯥꯔꯤ ꯌꯥꯝꯅ ꯁꯥꯡꯅ ꯂꯩꯈ꯭ꯔꯕ ꯑꯔꯥꯝꯕꯥꯏꯅ ꯁꯛꯂꯤꯕ ꯋꯥꯁꯛ ꯑꯁꯤ ꯇꯔꯥꯏ ꯇꯔꯥꯏꯕ ꯋꯥꯁꯛ ꯅꯠꯇꯦ꯫ ꯁꯛꯂꯤꯕ ꯋꯥꯁꯛ ꯑꯁꯤ ꯂꯥꯏ ꯃꯌꯥꯝꯒꯤ ꯂꯥꯏꯅꯤꯡꯊꯧ ꯑꯃꯗꯤ ꯏꯕꯨꯙꯧ ꯄꯥꯈꯪꯕ ꯄꯟꯗꯨꯅ ꯁꯛꯂꯤꯕ ꯋꯥꯁꯛꯅꯤ꯫ ꯑꯁꯨꯛ ꯂꯨꯔꯕ ꯂꯥꯏ ꯑꯅꯤ ꯄꯟꯗꯨꯅ ꯁꯛꯂꯤꯕ ꯋꯥꯁꯛ ꯑꯁꯤ ꯀꯕꯤ ꯑꯃꯅ ꯋꯥꯍꯩ ꯐꯖꯕ ꯀꯌꯥ ꯍꯥꯞꯇꯨꯅ ꯏꯕ ꯅꯠꯇꯦ꯫ ꯆꯍꯤ ꯂꯤꯁꯤꯡ ꯀꯌꯥꯗꯒꯤ ꯃꯤꯇꯩꯒꯤ ꯂꯥꯟꯃꯤꯁꯤꯡꯅ ꯁꯛꯂꯝꯕ ꯋꯥꯁꯛꯅꯤ ꯍꯥꯏꯈꯤ꯫ ꯑꯔꯥꯝꯕꯥꯏ ꯑꯃꯅ ꯁꯣꯏꯈꯤꯕ ꯂꯥꯟꯈꯤꯕ ꯀꯌꯥ ꯂꯩꯔꯝꯕ ꯃꯇꯝꯗ ꯁꯣꯏꯔꯤꯕ ꯃꯤꯁꯛ ꯑꯗꯨ ꯆꯩꯕꯤꯌꯨ꯫ ꯏꯃꯥꯁꯤꯡꯅ ꯑꯔꯥꯝꯕꯥꯏꯁꯤꯡꯕꯨ ꯂꯝꯖꯤꯡ ꯂꯝꯇꯥꯛꯄꯤꯗꯨꯅ ꯑꯁꯣꯏꯕꯁꯤꯡ ꯑꯗꯨ ꯆꯨꯝꯊꯣꯛꯄꯤꯌꯨ꯫ ꯏꯃꯥꯁꯤꯡ ꯂꯩꯔꯝꯕꯒꯤ ꯑꯔꯥꯝꯕꯥꯏ ꯂꯩꯔꯤꯕꯅꯤ ꯍꯥꯏꯕ ꯋꯥꯐꯝ ꯊꯝꯈꯤ ꯍꯥꯏꯅꯁꯨ ꯄꯥꯎꯁꯤꯗ ꯃꯈꯥ ꯇꯥꯅ ꯐꯣꯡꯗꯣꯔꯛꯂꯤ꯫ ꯑꯃꯔꯣꯝꯗꯅ, ꯂꯣꯏ ꯃꯄꯨ ꯏꯟꯗꯤꯌꯥꯅ ꯂꯣꯏꯂꯝ ꯁꯟꯗꯣꯛꯄꯒꯤ ꯃꯆꯠ ꯅꯣꯡꯃ ꯅꯣꯡꯃꯒꯤ ꯃꯌꯦꯛ ꯁꯦꯡꯂꯛꯂꯤ꯫ ꯄ꯭ꯔꯤꯄꯥꯛ꯫ People's Revolutionary Party of Kangleipak, ꯄ꯭ꯔꯤꯄꯥꯛꯀꯤ ꯂꯥꯟꯃꯤ ꯁꯪꯂꯨꯞ ꯔꯦꯗ ꯑꯥꯔꯃꯤꯒꯤ 45ꯁꯨꯕ ꯑꯞꯔꯥꯏꯖꯤꯡ ꯗꯦꯒ ꯃꯔꯤ ꯂꯩꯅꯅ ꯂꯨꯞ ꯑꯁꯤꯒꯤ ꯏꯟꯇꯔꯤꯝ ꯀꯥꯎꯟꯁꯤꯜꯒꯤ ꯆꯤꯌꯔꯃꯦꯟ ꯑꯍꯩꯕ ꯑꯉꯣꯝꯆꯥꯅ ꯃꯤꯌꯥꯝꯅ ꯄꯤꯕ ꯌꯥꯏꯐ ꯄꯥꯎꯖꯦꯜ ꯄꯤꯔꯗꯨꯅ ꯂꯣꯏꯃꯄꯨ ꯏꯟꯗꯤꯌꯥꯅ ꯀꯪꯂꯩꯄꯥꯛꯇ ꯆꯠꯊꯔꯛꯄ ꯂꯣꯏꯂꯝ ꯁꯟꯗꯣꯛꯄꯒꯤ ꯃꯁꯛ ꯑꯁꯤ ꯅꯣꯡꯃ ꯅꯣꯡꯃꯒꯤ ꯍꯦꯟꯅ ꯍꯦꯟꯅ ꯃꯌꯦꯛ ꯁꯦꯡꯂꯛꯂꯤ ꯍꯥꯏꯅ ꯐꯣꯡꯗꯣꯔꯛꯂꯤ꯫ ꯏꯟꯇꯔꯤꯝ ꯀꯥꯎꯟꯁꯤꯜꯒꯤ ꯆꯤꯌꯔꯃꯦꯟꯅ ꯊꯥꯗꯣꯔꯛꯄ ꯆꯦꯔꯣꯜ ꯑꯁꯤꯅ ꯏꯔꯩꯄꯥꯛꯆꯥꯁꯤꯡꯗ ꯌꯥꯋꯣꯜꯒꯤ ꯏꯀꯥꯏ ꯈꯨꯝꯅꯕ ꯎꯠꯂꯛꯄꯒ ꯂꯣꯏꯅꯅ ꯅꯤꯡꯇꯝ ꯌꯥꯋꯣꯜ ꯏꯍꯧꯒꯤ ꯌꯥꯏꯐ ꯄꯥꯎꯖꯦꯜ ꯄꯤꯔꯗꯨꯅ ꯏꯟꯗꯤꯌꯥꯅ ꯀꯪꯂꯩꯄꯥꯛꯄꯨ ꯂꯧꯁꯤꯟꯈꯤꯕꯁꯤ ꯂꯩꯄꯥꯛ ꯑꯁꯤꯕꯨ ꯆꯥꯎꯈꯠꯄꯗ ꯈꯨꯃꯥꯡ ꯆꯥꯎꯁꯤꯟꯕ ꯉꯝꯅꯕ ꯑꯃꯗꯤ ꯗꯦꯃꯣꯀ꯭ꯔꯦꯁꯤ ꯆꯠꯄ ꯂꯩꯕꯥꯛ ꯑꯃꯒꯨꯝꯅ ꯃꯤꯌꯥꯝꯒꯤ ꯃꯔꯩꯕꯥꯛ ꯃꯤꯌꯥꯝꯅ ꯂꯦꯞꯆꯕ ꯉꯝꯅꯕ ꯏꯟꯗꯤꯌꯥꯅ ꯑꯩꯈꯣꯏꯕꯨ ꯇꯤꯟꯁꯤꯟꯍꯟꯈꯤꯕ ꯅꯠꯇꯦ꯫ ꯑꯩꯈꯣꯏꯗꯤ ꯃꯈꯣꯏꯅ ꯂꯣꯏꯂꯝ ꯁꯟꯗꯣꯛꯁꯤꯜꯂꯛꯄꯅꯤ ꯍꯥꯏꯕꯁꯤ ꯀꯪꯂꯩꯆꯥꯁꯤꯡ ꯈꯛꯇ ꯅꯠꯇꯅ ꯃꯥꯂꯦꯝꯒꯤ ꯃꯤꯌꯥꯝꯅꯁꯨ ꯈꯪꯅꯕ ꯍꯧꯔꯛꯂꯕ ꯋꯥꯐꯝ ꯑꯃꯅꯤ ꯍꯥꯏꯈꯤ꯫ ꯉꯁꯤ ꯏꯔꯩꯄꯥꯛ ꯏꯔꯝꯗꯝ ꯑꯁꯤꯒꯤ ꯏꯔꯩꯆꯥꯁꯤꯡꯅ ꯊꯦꯡꯅꯔꯤꯕ ꯑꯋꯥ ꯑꯅꯥ ꯀꯌꯥ ꯑꯁꯤꯗ ꯏꯟꯗꯤꯌꯥ ꯂꯩꯉꯥꯛꯅ ꯂꯧꯔꯤꯕ ꯊꯧꯗꯥꯡ, ꯃꯈꯣꯏꯒꯤ ꯐꯝꯅꯥꯏꯕ ꯂꯨꯆꯤꯡꯕꯁꯤꯡꯅ ꯌꯦꯡꯂꯤꯕ ꯃꯤꯠꯌꯦꯡ ꯑꯃꯗꯤ ꯃꯈꯣꯏꯅ ꯂꯧꯈꯠꯂꯛꯄ ꯊꯧꯔꯥꯡ ꯀꯌꯥꯗꯁꯨ ꯃꯌꯦꯛ ꯁꯦꯡꯅ ꯎꯕ ꯐꯪꯂꯤ꯫ ꯍꯧꯈꯤꯕ ꯆꯍꯤ ꯈꯔ ꯑꯁꯤꯗ ꯑꯣꯏꯔꯛꯂꯤꯕ ꯐꯤꯕꯝ ꯑꯁꯤꯗ ꯏꯟꯗꯤꯌꯥꯒꯤ ꯂꯩꯉꯥꯛꯄꯁꯤꯡꯅ ꯂꯧꯔꯛꯂꯤꯕ ꯁꯛꯂꯣꯟ, ꯃꯈꯣꯏꯒꯤ ꯂꯥꯟꯃꯤꯅ ꯃꯐꯝ ꯑꯁꯤꯗ ꯎꯠꯂꯤꯕ ꯊꯧꯑꯣꯡ ꯄꯨꯝꯅꯃꯛ ꯀꯨꯞꯅ ꯌꯦꯡꯃꯤꯟꯅꯕ ꯑꯃꯗꯤ ꯈꯪꯃꯤꯟꯅꯕ ꯆꯪꯏ꯫ ꯃꯅꯤꯄꯨꯔꯗ ꯀꯨꯝꯖꯥ ꯏꯪ 2003ꯒꯤ ꯃꯦ 3ꯗꯒꯤ ꯊꯣꯛꯂꯤꯕ ꯈꯨꯠꯁꯦꯝꯒꯤ ꯂꯥꯟ ꯑꯁꯤ ꯏꯟꯗꯤꯌꯥꯅ ꯈꯨꯟꯅꯦꯛ ꯂꯥꯟꯃꯤꯁꯤꯡꯅ ꯏꯟꯁꯤꯜꯂꯒ ꯑꯃꯗꯤ ꯃꯄꯥꯡꯒꯜ ꯍꯥꯞꯂꯒ ꯆꯠꯊꯔꯛꯄ ꯄ꯭ꯔꯣꯛꯁꯤ ꯋꯥꯔꯅꯤ ꯍꯥꯏꯕꯁꯤ ꯉꯁꯤꯗꯤ ꯂꯩꯕꯥꯛ ꯃꯤꯌꯥꯝ ꯍꯨꯞꯅ ꯃꯌꯦꯛ ꯁꯦꯡꯅ ꯈꯪꯂꯤ꯫ ꯑꯁꯤꯒꯨꯝꯕ ꯊꯧꯔꯥꯡ ꯑꯁꯤ ꯏꯟꯗꯤꯌꯥꯅ ꯂꯩꯕꯥꯛ ꯑꯁꯤꯒꯤ ꯃꯤꯌꯥꯝꯕꯨ ꯍꯧꯒꯠ ꯀꯟꯈꯠꯄ ꯉꯝꯗꯅꯕ ꯑꯃꯗꯤ ꯈꯨꯟꯅꯥꯏ ꯑꯁꯤꯒꯤ ꯁꯦꯟꯃꯤꯠꯂꯣꯟ ꯂꯩꯈꯥ ꯇꯥꯅꯕ ꯍꯣꯠꯅꯕꯒꯤ ꯁꯔꯨꯛ ꯑꯃꯅꯤ ꯑꯃꯗꯤ ꯂꯩꯕꯥꯛ ꯑꯁꯤꯒꯤ ꯅꯤꯡꯇꯝꯕ ꯍꯟꯖꯅꯕꯒꯤꯗꯃꯛ ꯂꯥꯟꯊꯦꯡꯅꯔꯤꯕ ꯌꯥꯋꯣꯜ ꯂꯥꯟꯃꯤꯁꯤꯡꯕꯨ ꯃꯥꯡꯍꯟꯅꯅꯕ ꯀꯥꯡꯂꯨꯞ ꯑꯃꯒꯤ ꯃꯤꯑꯣꯏꯁꯤꯡꯗ ꯅꯥꯀꯣꯏꯅꯅ ꯏꯟꯁꯤꯜꯂꯒ ꯌꯦꯛꯅꯕ ꯑꯣꯏꯅ ꯁꯦꯝꯒꯠꯇꯨꯅ ꯃꯤꯆꯝ ꯃꯤꯌꯥꯝ ꯑꯃꯁꯨꯡ ꯌꯥꯋꯣꯜ ꯂꯥꯟꯃꯤꯁꯤꯡꯗ ꯂꯥꯟꯗꯥꯍꯜꯂꯛꯄꯅꯤ ꯍꯥꯏꯔꯤ꯫ ꯆꯦꯔꯣꯜꯁꯤꯅ ꯃꯈꯥ ꯇꯥꯔꯗꯨꯅ ꯂꯥꯟ ꯑꯁꯤ ꯆꯨꯝꯅꯒꯤ ꯃꯤꯇꯩ ꯑꯃꯁꯨꯡ ꯀꯨꯀꯤ ꯑꯅꯤꯒꯤ ꯃꯔꯛꯇ ꯈꯠꯅꯕꯅꯤ ꯍꯥꯏꯅ ꯂꯧꯅꯕ ꯏꯟꯗꯤꯌꯥ ꯂꯩꯉꯥꯛꯅ ꯐꯅ ꯀꯟꯅ ꯍꯣꯠꯅꯔꯕꯁꯨ ꯑꯁꯦꯡꯕꯗꯤ ꯑꯗꯨꯃꯛ ꯃꯤꯌꯥꯝ ꯃꯃꯥꯡꯗ ꯊꯣꯛꯂꯛꯂꯤꯕꯁꯤꯅꯤ꯫ ꯏꯟꯗꯤꯌꯥꯒꯤ ꯈꯨꯖꯤꯜ ꯊꯧꯔꯥꯡ ꯃꯥꯏ ꯄꯥꯛꯂꯛꯇꯕꯗꯒꯤ ꯍꯦꯛꯇ ꯍꯟꯗꯣꯛꯄ ꯉꯝꯗꯕꯗꯒꯤ ꯆꯍꯤ ꯑꯁꯤ ꯂꯣꯏꯁꯤꯟꯐꯝ ꯈꯪꯗꯅ ꯂꯩꯔꯛꯂꯤꯕ ꯑꯁꯤ ꯏꯟꯗꯤꯌꯥꯅ ꯂꯣꯏꯁꯤꯟꯕ ꯉꯝꯗꯕꯒꯤ ꯂꯣꯏꯁꯤꯟꯗꯕ ꯅꯠꯇꯦ꯫ ꯃꯁꯤꯗꯤ ꯏꯟꯗꯤꯌꯥꯅ ꯌꯥꯠꯆꯕ ꯂꯥꯂꯣꯡꯗ ꯃꯁꯥ ꯃꯁꯥ ꯑꯣꯏꯅ ꯊꯨꯈꯤꯕꯗꯒꯤ ꯍꯟꯗꯣꯛꯄ ꯉꯝꯗꯅ ꯂꯩꯔꯛꯈꯤꯕꯅꯤ꯫ ꯃꯈꯣꯏꯒꯤ ꯂꯥꯟꯃꯤꯅ ꯂꯥꯛꯁꯤꯟꯕ ꯉꯝꯗꯕꯗꯒꯤ ꯃꯨꯛꯅꯕ ꯑꯁꯤ ꯁꯥꯡꯊꯔꯛꯄ ꯅꯠꯇꯦ꯫ ꯃꯈꯣꯏꯅ ꯑꯇꯝꯅꯅ ꯂꯝꯗꯝ ꯑꯁꯤꯒꯤ ꯅꯍꯥꯁꯤꯡꯕꯨ ꯃꯈꯨꯠꯇ ꯈꯨꯠꯂꯥꯏ ꯄꯤꯁꯤꯟꯗꯨꯅ ꯀꯥꯡꯂꯨꯞ ꯃꯁꯦꯜ ꯌꯦꯡꯊꯤꯅꯍꯟꯗꯨꯅ ꯃꯅꯤꯄꯨꯔꯕꯨ ꯃꯆꯦꯠ ꯇꯥꯍꯟꯅꯕ ꯍꯣꯠꯅꯔꯛꯄ ꯊꯧꯔꯥꯡ ꯑꯃꯅꯤ ꯍꯥꯏꯔꯤ꯫ ꯅꯥꯀꯜ ꯑꯃꯔꯣꯝꯗ ꯃꯤꯔꯝꯗꯒꯤ ꯍꯧꯔꯛꯄ ꯈꯨꯠꯂꯥꯏ ꯄꯥꯏꯕ ꯃꯤꯇꯣꯞꯁꯤꯡꯕꯨ ꯀꯪꯂꯩꯄꯥꯛ ꯃꯅꯨꯡꯗ ꯄꯨꯁꯤꯜꯂꯛꯇꯨꯅ ꯑꯦꯒ꯭ꯔꯤꯃꯦꯟꯠ ꯇꯧꯁꯤꯟꯅꯔꯒ ꯀꯦꯝꯞ ꯁꯥꯗꯨꯅ ꯂꯩꯍꯜꯂꯝꯂꯤꯕ ꯃꯈꯣꯏꯒꯤ ꯈꯨꯠꯁꯝꯅꯗꯨꯅ ꯑꯁꯥꯝ ꯔꯥꯏꯐꯜꯁ ꯑꯃꯗꯤ ꯃꯌꯥꯡ ꯂꯥꯟꯃꯤ ꯑꯣꯄꯔꯦꯁꯅꯦꯜ ꯐꯣꯔꯁꯁꯤꯡꯒ ꯄꯨꯟꯅ ꯆꯠꯃꯤꯟꯅꯔꯤ꯫ ꯃꯤꯌꯥꯝꯅ ꯃꯌꯥꯡ ꯂꯥꯟꯃꯤꯗ ꯊꯥꯖꯕ ꯃꯥꯡꯕꯒꯤ ꯄꯦꯟꯗꯕꯒꯤ ꯏꯍꯧ ꯀꯌꯥ ꯆꯪꯁꯤꯟꯅ ꯉꯁꯤꯁꯨ ꯃꯈꯣꯏꯅ ꯈꯨꯟꯅꯦꯛꯇ ꯊꯝꯂꯤꯕ ꯃꯄꯥꯟꯗꯒꯤ ꯄꯨꯁꯤꯜꯂꯛꯄ ꯈꯨꯠꯂꯥꯏ ꯄꯥꯏꯕ ꯈꯨꯠꯄꯨꯁꯤꯡ ꯑꯗꯨꯃꯛ ꯌꯣꯛꯇꯨꯅ ꯊꯝꯂꯤ꯫ ꯂꯩꯕꯥꯛ ꯑꯁꯤ ꯏꯟꯗꯤꯌꯥꯒꯤ ꯁꯔꯨꯛ ꯑꯃ ꯑꯣꯏꯅ ꯂꯩꯕꯗ ꯀꯩꯗꯧꯅꯨꯡꯗ ꯌꯥꯏꯐꯒꯗꯕ ꯂꯩꯇꯦ꯫ ꯏꯔꯝꯗꯝ ꯑꯁꯤ ꯃꯇꯝ ꯑꯃꯗꯗꯤ ꯑꯦꯁꯤꯌꯥ ꯂꯝꯗꯝꯗ ꯃꯌꯣꯜ ꯂꯝ ꯑꯃꯒꯨꯝꯅ ꯌꯨꯝꯊꯪꯅꯔꯤꯕ ꯂꯩꯕꯥꯛꯁꯤꯡꯒ ꯃꯈꯜ ꯃꯈꯥ ꯀꯌꯥꯒꯤ ꯃꯔꯤ ꯊꯝꯅꯗꯨꯅ ꯃꯁꯥ ꯃꯔꯦꯡ ꯐꯅ ꯂꯩꯔꯛꯄ ꯂꯩꯄꯥꯛ ꯑꯃꯒꯤ ꯄꯨꯋꯥꯔꯤꯁꯤꯡ ꯃꯤꯌꯥꯝꯅ ꯊꯦꯡꯅꯔꯤ꯫ ꯑꯗꯨꯕꯨ ꯀꯨꯝꯖꯥ ꯏꯪ 1949ꯅ ꯅꯝꯗꯨꯅ ꯏꯟꯗꯤꯌꯥꯅ ꯂꯧꯁꯤꯟꯈ꯭ꯔꯕ ꯃꯇꯨꯡꯗꯒꯤꯗꯤ ꯉꯁꯤ ꯑꯩꯈꯣꯏꯒꯤ ꯃꯌꯣꯜ ꯂꯝ ꯑꯣꯏꯖꯔꯝꯂꯕ ꯏꯔꯩꯄꯥꯛ ꯑꯁꯤ ꯏꯟꯗꯤꯌꯥꯒꯤ ꯕꯐꯔ ꯔꯤꯖꯟ ꯑꯃ ꯑꯣꯏꯅ ꯃꯇꯥꯏ ꯂꯝ ꯑꯣꯏꯍꯟꯗꯨꯅ ꯊꯝꯂꯤ꯫ ꯃꯁꯤ ꯏꯟꯗꯤꯌꯥꯒꯤ ꯑꯍꯦꯟꯕ ꯖꯤꯑꯣꯄꯣꯂꯤꯇꯤꯛꯁꯀꯤ ꯊꯧꯔꯥꯡ ꯇꯧꯔꯛꯄ ꯃꯇꯝꯗ ꯑꯩꯈꯣꯏꯒꯤ ꯇꯦꯔꯤꯇꯣꯔꯤ ꯑꯁꯤ ꯃꯊꯧ ꯇꯥꯔꯒꯗꯤ ꯀꯝꯄ꯭ꯔꯣꯃꯥꯏꯁ ꯇꯧꯊꯣꯛꯀꯅꯤ ꯍꯥꯏꯗꯨꯅ ꯇꯧꯔꯤꯕꯁꯤꯡ ꯑꯁꯤꯅ ꯈꯨꯗꯝꯅꯤ꯫ ꯏꯟꯗꯤꯌꯥꯅ ꯃ꯭ꯌꯥꯟꯃꯥꯔꯒꯤ ꯂꯥꯟꯗ ꯄ꯭ꯔꯣꯛꯁꯤ ꯑꯣꯏꯅ ꯁꯔꯨꯛ ꯌꯥꯁꯤꯟꯗꯨꯅ ꯏꯟꯗꯤꯌꯥꯒꯤ ꯂꯥꯟꯃꯤꯁꯤꯡꯅ KNA-Bꯒ ꯈꯨꯠꯁꯝꯅꯗꯨꯅ ꯊꯕꯛ ꯇꯧꯃꯤꯟꯅꯕ ꯑꯃꯗꯤ PDFꯀꯤ ꯀꯦꯝꯞ ꯀꯌꯥ ꯀꯪꯂꯩꯄꯥꯛꯀꯤ ꯂꯝ ꯃꯅꯨꯡꯗ ꯊꯝꯖꯤꯟꯗꯨꯅ ꯂꯝꯗꯝ ꯑꯁꯤꯒꯤ ꯌꯦꯜꯍꯧ ꯈꯨꯟꯖꯥꯁꯤꯡꯒꯤ ꯄꯨꯟꯁꯤꯔꯣꯜ ꯑꯆꯧꯕ ꯆꯩꯊꯦꯡ ꯄꯤꯔꯤ꯫ ꯃꯈꯣꯏꯅ ꯂꯝꯗꯝ ꯑꯁꯤ ꯃ꯭ꯌꯥꯟꯃꯥꯔꯒꯤ ꯐꯤꯕꯝ ꯌꯦꯡꯂꯒ ꯑꯦꯛꯁꯄꯦꯟꯗꯦꯕꯜ ꯇꯦꯔꯤꯇꯣꯔꯤ, ꯃꯥꯡꯈ꯭ꯔꯕꯁꯨ ꯌꯥꯕ ꯂꯝ ꯑꯃ ꯑꯣꯏꯅ ꯊꯝꯂꯤ꯫ ꯃꯁꯤ ꯏꯟꯗꯤꯌꯥꯅ ꯀꯪꯂꯩꯆꯥꯁꯤꯡꯕꯨ ꯃꯈꯣꯏꯒꯤ ꯑꯄꯨꯟꯕ ꯁꯔꯨꯛꯅꯤ ꯍꯥꯏꯅ ꯀꯩꯗꯧꯅꯨꯡꯗ ꯈꯛꯍꯟꯗꯦ ꯍꯥꯏꯕ ꯇꯥꯛꯄꯅꯤ ꯍꯥꯏꯔꯤ꯫ ꯆꯦꯔꯣꯜ ꯑꯁꯤꯅ ꯃꯈꯥ ꯇꯥꯔꯗꯨꯅ ꯑꯩꯈꯣꯏꯒꯤ ꯆꯤꯡ, ꯄꯥꯠ, ꯇꯨꯔꯦꯜ ꯑꯁꯤꯕꯨ ꯁꯤꯡꯅꯗꯨꯅ ꯃꯤꯇꯣꯞꯅ ꯑꯁꯨꯛꯄ ꯎꯃꯪ ꯀꯌꯥ ꯀꯣꯛꯊꯣꯛꯇꯨꯅ ꯑꯅꯧꯕ ꯈꯨꯜ ꯀꯌꯥ ꯁꯦꯝꯒꯠꯂꯛꯄ, ꯏꯂꯤꯒꯦꯜ ꯑꯣꯏꯅ ꯄꯥꯛꯇꯛꯅꯅ ꯄꯣꯄꯤ ꯊꯥꯖꯤꯜꯂꯛꯄ, ꯃꯍꯧꯁꯥꯒꯤ ꯈꯜ ꯃꯄꯨꯡ ꯐꯥꯅ ꯊꯨꯒꯥꯏꯗꯨꯅ ꯂꯩꯕꯥꯛ ꯑꯁꯤꯒꯤ ꯃꯍꯧꯁꯥꯗꯒꯤ ꯂꯩꯖꯔꯛꯄ ꯑꯀꯣꯏꯕꯒꯤ ꯐꯤꯕꯝꯗ ꯄꯤꯔꯛꯂꯤꯕ ꯆꯩꯊꯦꯡꯁꯤꯡ ꯑꯁꯤꯅ ꯇꯨꯡꯂꯝꯆꯠꯀꯤ ꯀꯪꯂꯩꯄꯥꯛꯀꯤ ꯏꯀꯣꯁꯤꯁꯇꯦꯝꯗ ꯃꯥꯡ ꯇꯥꯛꯅꯤꯡꯉꯥꯏ ꯑꯣꯏꯔꯛꯂꯤꯕ ꯐꯤꯕꯝ ꯑꯁꯤ ꯈꯪꯅ ꯈꯪꯅ ꯉꯁꯤꯁꯨ ꯃꯁꯤꯕꯨ ꯊꯤꯡꯅꯕ ꯆꯞ ꯆꯥꯕ ꯊꯕꯛ ꯄꯥꯏꯈꯠꯅꯕ ꯍꯣꯠꯅꯕꯒꯤ ꯃꯃꯤ ꯇꯥꯗ꯭ꯔꯤ꯫ ꯉꯁꯤ ꯃ꯭ꯌꯥꯟꯃꯥꯔ ꯃꯅꯨꯡꯒꯤ ꯂꯥꯟ ꯑꯁꯤꯅ ꯑꯁꯨꯝ ꯀꯟꯁꯤꯜꯂꯛꯂꯕꯗꯤ ꯀꯪꯂꯩꯄꯥꯛꯄꯨ ꯏꯟꯗꯤꯌꯥꯅ ꯃꯈꯣꯏꯒꯤ ꯂꯟꯕꯟ ꯑꯣꯟꯊꯣꯛꯀꯦ ꯍꯥꯏꯕꯅꯤ꯫ ꯃꯗꯨꯃꯛꯅ ꯃꯈꯣꯏꯅ ꯀꯪꯂꯩꯄꯥꯛꯄꯨ ꯂꯧꯁꯤꯟꯗꯨꯅ ꯊꯝꯂꯛꯄꯒꯤ ꯈ꯭ꯋꯥꯏꯗꯒꯤ ꯃꯔꯨꯑꯣꯏꯕ ꯄꯥꯟꯗꯝ ꯑꯣꯏꯈꯤ ꯍꯥꯏꯕꯁꯤ ꯉꯁꯤꯒꯤ ꯃꯤꯔꯣꯜꯅ ꯃꯨꯟꯅ ꯈꯪꯃꯤꯟꯅꯕ ꯆꯪꯏ꯫ ꯃꯊꯪ ꯃꯊꯪ ꯑꯗꯨꯒ ꯇꯦꯟꯇꯛꯅ ꯁꯨꯝꯅ ꯃꯌꯥꯝꯗ ꯊꯝꯖꯒꯦ꯫ ꯍꯧꯖꯤꯛꯀꯤ ꯑꯣꯏꯅꯗꯤ ꯃꯌꯥꯝ ꯄꯥꯎꯁꯤꯁꯨ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯦꯅ ꯆꯦꯅꯦꯜ ꯑꯁꯤꯒꯤ ꯃꯥꯏꯀꯩꯗꯒꯤ ꯃꯌꯥꯝ ꯃꯐꯝꯗ ꯃꯈꯥ ꯇꯥꯅ ꯊꯝꯖꯔꯤ꯫